ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯏꯪꯅ ꯆꯤꯛꯅ ꯄꯥꯟꯕ ꯂꯩꯕꯥꯛ ꯑꯃꯗꯅꯤ꯫ ꯂꯩꯕꯥꯛ ꯄ꯭ꯔꯖꯥ ꯃꯌꯥꯝꯁꯤꯡ ꯑꯗꯨ ꯑꯣꯟꯁꯤꯟ ꯑꯣꯟꯁꯤꯟꯅꯗꯨꯅ ꯋꯥꯔꯤ ꯁꯥꯟꯅꯔꯝꯃꯤ꯫ ꯈꯔ ꯃꯤꯌꯥꯏ ꯆꯜꯂꯕ ꯅꯨꯄꯥ ꯑꯃꯅ, "ꯏꯇꯥꯎ, ꯅꯍꯥꯛꯄꯨ ꯄꯥꯎ ꯑꯃ ꯇꯥꯔꯕ꯭ꯔꯥ?" ꯅꯨꯄꯥ ꯑꯗꯨꯒꯤ ꯃꯃꯥꯟꯅꯕ ꯑꯗꯨꯅ ꯑꯃꯨꯛ ꯈꯨꯝꯂꯛꯏ, "ꯀꯔꯤ ꯄꯥꯎꯅꯣ ꯏꯇꯥꯎ?" "ꯊꯪꯅꯕ ꯂꯩꯕꯥꯛ ꯈꯨꯗꯤꯡ ꯍꯨꯔꯥꯟ ꯆꯤꯊꯤꯒꯤ ꯄꯥꯎꯅ ꯂꯩꯀꯥꯏ ꯈꯨꯜ ꯀꯌꯥ ꯁꯔꯥ ꯁꯜꯂꯛꯂꯤꯅꯦ꯫" ꯋꯥꯔꯤ ꯁꯥꯟꯅꯔꯤꯕ ꯅꯨꯄꯥ ꯑꯅꯤꯗꯨꯒꯤ ꯀꯣꯂꯣꯏ ꯃꯤꯡꯂꯦꯟꯅ ꯆꯥꯎꯇꯣꯟ ꯑꯃꯁꯨꯡ ꯇꯣꯝꯕ ꯀꯧꯏ꯫ ꯆꯥꯎꯇꯣꯟ, "ꯑꯩꯁꯨ ꯇꯥꯔꯦ ꯏꯇꯥꯎ, ꯑꯗꯨꯕꯨ ꯑꯩꯈꯣꯏꯒꯤ ꯂꯩꯕꯥꯛꯁꯤꯗꯕꯨ ꯍꯨꯔꯥꯟꯕꯒ ꯆꯪꯕ ꯉꯝꯒꯗ꯭ꯔꯅꯦ ꯏꯇꯥꯎ?" ꯇꯣꯝꯕꯅ, "ꯏ, ꯏꯇꯥꯎ, ꯍꯨꯔꯥꯟꯕꯅ ꯍꯨꯒꯦ ꯈꯜꯂꯒꯕꯨ ꯀꯔꯤꯒꯤꯗꯤ ꯉꯝꯂꯣꯏ?" ꯋꯥꯔꯤ ꯁꯥꯟꯅꯔꯝꯕ ꯃꯌꯥꯝꯁꯤꯡ ꯑꯗꯨ ꯆꯞ ꯂꯦꯞꯇꯨꯅ ꯇꯨꯃꯤꯟ ꯇꯨꯃꯤꯟ ꯂꯩꯅꯔꯝꯃꯤ꯫ ꯁꯒꯣꯜ ꯊꯧꯕ ꯃꯤꯑꯣꯏ ꯈꯔꯅ ꯁꯅꯥ ꯏꯕꯦꯝꯃꯕꯨ ꯉꯥꯛ ꯁꯦꯟꯗꯨꯅ ꯄꯨꯔꯛꯂꯝꯃꯤ꯫ "ꯃꯌꯥꯝ, ꯑꯃꯨꯛꯇ ꯍꯟꯗꯣꯛꯄꯤꯌꯨ, ꯁꯅꯥ ꯏꯕꯦꯝꯃ ꯈꯣꯡꯗꯣꯏꯔꯛꯂꯤ꯫" ꯄ꯭ꯔꯖꯥ ꯃꯌꯥꯝꯁꯤꯡ ꯑꯗꯨ ꯍꯟꯗꯣꯛꯅꯩ, ꯈꯔ ꯑꯃꯗꯤ ꯁꯅꯥ ꯏꯕꯦꯝꯃ ꯌꯦꯡꯅꯕꯅꯤ ꯍꯥꯏꯗꯨꯅ ꯍꯣꯠꯅꯔꯝꯃꯤ꯫ ꯂꯩꯕꯥꯛ ꯑꯗꯨꯒꯤ ꯅꯤꯡꯊꯧꯒꯤ ꯅꯥꯏꯇꯣꯝ ꯄꯣꯛꯆꯕꯤ ꯁꯅꯥ ꯏꯕꯦꯝꯃ ꯁꯛꯇ ꯆꯨꯗ ꯊꯣꯏꯗꯣꯛ ꯍꯦꯟꯗꯣꯛꯅ ꯂꯝ ꯉꯥꯜꯂꯝꯃꯤ꯫ ꯃꯌꯥꯝꯅ ꯍꯥꯏꯅꯩ, ꯂꯥꯏꯔꯩꯕꯥꯛꯀꯤ ꯖꯒꯣꯏ ꯁꯥꯕꯤ ꯑꯞꯁꯔꯥꯗꯨ ꯃꯍꯥꯛꯀꯨꯝꯅ ꯐꯖꯔꯝꯒꯗ꯭ꯔꯥ? ꯂꯩꯕꯥꯛ ꯃꯤꯌꯥꯝꯁꯤꯡ ꯑꯗꯨ ꯂꯣꯟꯅ ꯃꯨꯔꯨꯝ ꯃꯨꯔꯨꯝ ꯁꯣꯟꯅꯔꯝꯃꯤ꯫ ꯅꯨꯄꯥꯁꯤꯡꯅ, "ꯑꯣꯟꯊꯣꯛꯅ ꯐꯖꯈ꯭ꯔꯦꯗ ꯁꯅꯥ ꯏꯕꯦꯝꯃꯁꯦ꯫ ꯑꯁꯤꯒꯨꯝꯕ ꯅꯨꯄꯤ ꯑꯃꯇꯪ ꯑꯩꯍꯥꯛꯀꯤ ꯂꯣꯏꯅꯕꯤ ꯑꯣꯏꯖꯔꯕꯗꯤ ꯄꯣꯛꯄꯒꯤ ꯃꯍꯩ ꯌꯥꯜꯂꯦꯗꯣ꯫" ꯅꯨꯄꯤ ꯑꯃꯅ ꯍꯥꯏꯔꯛꯂꯝꯃꯤ, "ꯑꯣꯟꯊꯣꯛ ꯑꯣꯟꯊꯣꯛꯄ, ꯁꯅꯥ ꯏꯕꯦꯝꯃꯁꯦ ꯃꯁꯛꯇꯅꯤ ꯐꯖꯕ, ꯃꯄꯥ ꯏꯕꯨꯡꯉꯣ ꯑꯃꯗꯤ ꯃꯃꯥ ꯂꯩꯃꯔꯦꯝꯕꯤꯒꯤ ꯃꯇꯧ ꯃꯆꯦꯠ ꯑꯃꯐꯥꯎ ꯂꯧꯗꯕꯅꯤ꯫ ꯅꯥꯇꯣꯟ ꯆꯥꯕꯤ ꯂꯩꯔꯥꯡꯅꯤ, ꯃꯔꯤꯡꯖꯦꯜ ꯑꯃ ꯇꯧꯕꯅꯤ꯫ ꯑꯩꯍꯥꯛꯇꯤ ꯃꯍꯥꯛꯀꯤ ꯃꯔꯝꯗ ꯋꯥꯔꯤꯒ ꯁꯥꯕ ꯉꯝꯖꯔꯣꯏ꯫ ꯑꯃꯨꯛ ꯂꯩꯕꯥꯛ ꯃꯥꯡꯗ ꯂꯨꯔꯦꯟ ꯀꯛꯀꯦ ꯍꯥꯏꯔꯛꯀꯅꯤ꯫" ꯀꯣꯅꯨꯡꯗꯅꯤ ꯂꯩꯃꯔꯦꯝꯕꯤ ꯉꯥꯝꯕꯤꯅ ꯃꯍꯥꯛꯀꯤ ꯃꯄꯨꯔꯣꯏꯕꯒꯤ ꯀꯥꯗ ꯆꯪꯂꯛꯇꯨꯅ ꯋꯥ ꯍꯥꯏꯔꯛꯂꯝꯃꯤ꯫ "ꯏꯅꯤꯡꯊꯧ, ꯅꯅꯥꯏ ꯀꯔꯤꯒꯨꯝꯕ ꯑꯃꯠꯇ ꯍꯪꯒꯠꯆꯒꯦ꯫" ꯅꯤꯡꯊꯧ ꯄꯨꯔꯦꯝꯕꯅ, "ꯍꯥꯏꯌꯨꯗꯣ ꯂꯩꯃꯔꯦꯝꯕꯤ꯫" ꯉꯥꯟꯕꯤꯅ, "ꯏꯆꯥ ꯁꯅꯥꯁꯦ ꯀꯔꯝ ꯇꯧꯒꯅꯤ? ꯑꯣꯟꯊꯣꯛꯅ ꯃꯉꯥꯎ ꯊꯤꯈ꯭ꯔꯦꯗ꯫" "ꯏꯆꯥ ꯁꯅꯥꯒꯤ ꯋꯥ ꯑꯣꯏꯔꯦꯗꯣ꯫ ꯀꯔꯤ ꯇꯧꯔꯝꯃꯒꯦ ꯏꯆꯥ ꯁꯅꯥꯅ? ꯃꯍꯥꯛꯀꯤꯗꯤ ꯀꯔꯤꯁꯨ ꯊꯣꯏꯅ ꯋꯥꯒꯅꯨ ꯂꯩꯃꯔꯦꯝꯕꯤ꯫ ꯏꯆꯥ ꯁꯅꯥꯒꯤꯗꯤ ꯃꯄꯥ ꯑꯩ ꯂꯩꯔꯤꯅꯦ꯫" "ꯏꯅꯤꯡꯊꯧ, ꯏꯆꯥ ꯁꯅꯥꯁꯤ ꯅꯨꯄꯤꯅꯤ꯫ ꯅꯨꯄꯤ ꯍꯥꯏꯕꯁꯤꯗꯤ ꯅꯣꯡꯃ ꯅꯠꯇ꯭ꯔꯒ ꯅꯣꯡꯃꯗꯤ ꯌꯨꯝꯅꯥꯛ ꯁꯥꯒꯩ ꯑꯣꯟꯈꯤꯒꯗꯕꯅꯤ꯫ ꯑꯗꯨꯕꯨ ꯏꯆꯥ ꯁꯅꯥꯗꯤ ꯅꯨꯄꯤ ꯑꯣꯏꯕꯒꯤ ꯃꯒꯨꯟ ꯑꯃꯠꯇꯁꯨ ꯌꯥꯎꯗꯦꯗꯣ꯫ ꯍꯩꯔꯥꯡ ꯂꯩꯔꯥꯡꯗ ꯊꯣꯏꯅ ꯀꯜꯂꯛꯄ ꯐꯥꯎꯗꯦ, ꯇꯤꯡꯈꯪꯅ ꯍꯦꯟꯅ ꯄꯥꯝꯃꯤꯗꯣ꯫" "ꯂꯩꯃꯔꯦꯝꯕꯤ, ꯑꯩꯍꯥꯛꯀꯤ ꯏꯆꯥꯗꯤ ꯁꯅꯥꯅꯤ ꯁꯅꯥ꯫ ꯁꯅꯥꯅꯕꯨ ꯃꯌꯦꯛ ꯁꯦꯡꯗꯦ ꯍꯥꯏꯕ꯭ꯔꯣ? ꯃꯩꯗ ꯆꯪꯂꯤꯕ ꯃꯈꯩ ꯁꯅꯥ ꯑꯗꯨꯒꯤ ꯃꯒꯨꯟ ꯍꯦꯜꯂꯛꯀꯅꯤ꯫ ꯃꯍꯥꯛꯀꯤ ꯇꯧꯅꯤꯡꯕ ꯇꯧꯖꯁꯅꯨ꯫ ꯍꯌꯦꯡ ꯌꯨꯝꯅꯥꯛ ꯁꯥꯒꯩ ꯑꯣꯟꯕꯒꯤꯕꯨ ꯀꯔꯤꯒꯤ ꯋꯥꯔꯨꯅꯤ ꯍꯥꯏꯕꯒꯦ? ꯏꯆꯥ ꯄꯤꯕ ꯌꯥꯎꯗꯦ, ꯀꯅꯥ ꯂꯩꯖꯗ꯭ꯔꯕ ꯃꯇꯤꯛ ꯃꯊꯧꯅꯥ ꯂꯩꯕ ꯇꯝꯕ ꯄꯥꯈꯪ ꯑꯃ ꯈꯜꯂꯒ ꯏꯆꯥꯒꯤ ꯕꯣꯔ ꯑꯣꯏꯍꯟꯕ ꯍꯥꯏꯗꯨꯅꯤ꯫ ꯏꯆꯥꯒꯤ ꯏꯌꯥꯅ ꯑꯩꯍꯥꯛꯀꯤ ꯅꯤꯡꯊꯧ ꯈꯨꯕꯝ ꯑꯁꯦ ꯁꯤꯟꯅꯔꯝꯒꯅꯤ꯫ ꯑꯗꯨꯒꯤ ꯀꯔꯤꯁꯨ ꯋꯥꯔꯨꯅꯨꯗꯣ ꯂꯩꯃꯔꯦꯝꯕꯤ꯫" ꯂꯩꯃꯔꯦꯝꯕꯤ ꯉꯥꯝꯕꯤ ꯑꯗꯨ ꯀꯔꯤꯁꯨ ꯍꯥꯏꯔꯝꯗ ꯁꯥꯎꯔꯤ ꯃꯇꯥꯒꯨꯝ ꯄ꯭ꯔꯞ ꯄ꯭ꯔꯞ ꯈꯣꯡꯂꯩ ꯊꯨꯅ ꯆꯠꯈꯤꯔꯝꯃꯤ꯫ ꯅꯤꯡꯊꯧ ꯄꯨꯔꯦꯝꯕꯗꯤ ꯅꯣꯛꯐꯦꯠ ꯇꯧꯅ ꯃꯍꯥꯛꯀꯤ ꯅꯨꯄꯤꯅ ꯆꯠꯈꯤꯕ ꯃꯥꯏꯀꯩ ꯑꯗꯨ ꯌꯦꯡꯍꯧꯔꯤ꯫ ꯅꯨꯃꯤꯗꯥꯡꯒꯤ ꯃꯇꯝꯅꯤ꯫ ꯆꯤꯡ ꯑꯃꯒꯤ ꯃꯅꯨꯡꯗ ꯁꯨꯔꯨꯡ ꯃꯆꯥ ꯑꯃ ꯍꯨꯠꯇꯨꯅ ꯃꯈꯣꯏ ꯅꯨꯄꯥ ꯑꯍꯨꯝ ꯂꯩꯔꯝꯃꯤ꯫ ꯅꯨꯄꯥꯁꯤꯡ ꯑꯗꯨ ꯏꯀꯣꯏ ꯀꯣꯏꯅ ꯐꯝꯂꯝꯃꯤ꯫ ꯃꯌꯥꯏꯗ ꯃꯩ ꯍꯧꯔꯗꯨꯅ ꯃꯩꯗꯨꯗ ꯁꯥ ꯑꯃꯁꯨ ꯌꯥꯏꯔꯤ꯫ ꯁꯥ ꯑꯗꯨ ꯂꯧꯅ ꯂꯧꯅ ꯅꯨꯄꯥꯁꯤꯡ ꯑꯗꯨ ꯋꯥꯔꯤ ꯁꯥꯔꯝꯃꯤ꯫ ꯃꯔꯛꯇꯨꯗꯒꯤ ꯆꯤꯡꯈꯩ ꯀꯧꯕ ꯅꯨꯄꯥ ꯑꯃꯅ ꯑꯁꯨꯝꯅ ꯍꯥꯏꯔꯛꯂꯝꯃꯤ, "ꯏꯇꯥꯎꯁꯥ, ꯑꯩꯈꯣꯏꯅ ꯍꯨꯔꯥꯟꯗꯕ ꯃꯐꯝ ꯂꯩꯕꯥꯛꯁꯤ ꯏꯂꯩꯕꯨ ꯂꯩꯁꯜꯂꯛꯇ꯭ꯔꯦꯅꯦꯀꯣ꯫" ꯆꯟꯗ꯭ꯔꯅ ꯑꯃꯨꯛ ꯈꯨꯝꯂꯛꯏ, "ꯍꯨꯔꯥꯟꯕꯗꯤ ꯆꯠꯂꯤꯗꯤ ꯐꯅ ꯌꯥꯝ ꯌꯥꯝ ꯅꯠꯇꯦ꯫ ꯅꯈꯣꯏꯒꯤ ꯌꯨꯝꯗꯨꯕꯨ ꯍꯨꯔꯥꯟꯕ ꯄꯣꯠꯁꯤꯡ ꯊꯝꯐꯝ ꯂꯩꯔꯤꯕ꯭ꯔꯥ ꯍꯥꯏꯕꯅꯤꯗ꯫" ꯆꯤꯡꯈꯩꯅ, "ꯏꯇꯥꯎ, ꯁꯥꯕꯤꯅ ꯃꯃꯥ ꯅꯣꯛꯅꯩ ꯍꯥꯏꯗꯣ ꯈꯦꯛ ꯇꯧꯕꯤꯔꯅꯨ꯫ ꯏꯇꯥꯎꯒꯤꯗꯨꯝ ꯊꯝꯐꯝ ꯂꯩꯔꯝꯂꯔꯣꯏ꯫" ꯆꯟꯗ꯭ꯔꯅ, "ꯍꯣꯏ, ꯑꯩꯍꯥꯛꯀꯤꯕꯨꯗꯤ ꯊꯝꯐꯝ ꯂꯩꯇ꯭ꯔꯕꯅꯤ꯫ ꯑꯗ ꯑꯩꯈꯣꯏꯒꯤ ꯑꯃ ꯋꯥꯈꯜ ꯇꯥꯕ ꯑꯁꯤꯅꯅꯤ꯫" ꯑꯅꯤꯗꯨ ꯑꯃꯨꯛ ꯄꯨꯂꯞ ꯑꯣꯟꯁꯤꯜꯂꯒ ꯉꯁꯥꯏ ꯃꯈꯩ ꯋꯥ ꯀꯔꯤꯁꯨ ꯉꯥꯡꯗ꯭ꯔꯤꯕ ꯅꯨꯄꯥ ꯑꯗꯨꯗ ꯑꯃꯨꯛ ꯑꯣꯟꯁꯤꯜꯂꯛꯏ꯫ ꯑꯅꯤꯗꯨ ꯄꯨꯂꯞ, "ꯉꯥꯏꯈꯣꯅꯦ ꯏꯇꯥꯎ꯫" ꯑꯅꯤꯗꯨ ꯑꯃꯨꯛ ꯄꯨꯂꯞ ꯌꯦꯡꯅꯩ꯫ ꯌꯥꯏꯑꯣꯏꯕꯅ, "ꯀꯩꯗꯧꯔꯦ ꯍꯥꯏꯕꯅꯣ ꯅꯈꯣꯏ ꯑꯅꯤ?" ꯆꯤꯡꯈꯩꯅ, "ꯏꯇꯥꯎ ꯌꯥꯏꯑꯣꯏꯕ, ꯑꯩꯈꯣꯏ ꯄꯨꯂꯞ ꯍꯨꯔꯥꯟꯃꯤꯟꯅꯩ꯫ ꯑꯩꯈꯣꯏ ꯑꯅꯤꯗꯒꯤꯁꯨ ꯏꯇꯥꯎꯅ ꯍꯦꯟꯅ ꯂꯧꯏ꯫ ꯀꯗꯥꯏꯗꯕꯨ ꯊꯝꯒꯦ ꯅꯍꯥꯛꯀꯤ ꯄꯣꯠ ꯆꯩꯁꯤꯡꯗꯨꯕꯣ?" ꯆꯟꯗ꯭ꯔꯅ, "ꯃꯃꯩ ꯊꯪꯗ ꯀꯣꯅꯨꯡ ꯑꯃꯒ ꯁꯥꯔꯒ ꯂꯩꯕꯥꯛ ꯂꯩꯕꯥꯛ ꯀꯌꯥꯗ ꯂꯩꯔꯤꯕ ꯅꯤꯡꯊꯧ ꯃꯌꯥꯝꯁꯦ ꯂꯣꯏꯅ ꯍꯥꯠꯇꯣꯛꯎ, ꯃꯥꯂꯦꯝꯁꯦ ꯑꯩꯍꯥꯛꯅ ꯄꯥꯜꯂꯒꯦ ꯍꯥꯏꯔꯛꯀꯗꯧꯕꯒ ꯃꯥꯜꯂꯤꯀꯣ꯫" ꯌꯥꯏꯑꯣꯏꯕꯅ, "ꯅꯈꯣꯏ ꯑꯅꯤ ꯁꯥꯁꯦ ꯆꯥꯅꯤꯡꯗ꯭ꯔꯦ ꯍꯥꯏꯕ꯭ꯔꯥ?" ꯑꯁꯤ ꯍꯥꯏꯅꯗꯨꯅ ꯃꯔꯨꯞ ꯑꯍꯨꯝꯗꯨ ꯑꯌꯥꯏꯕ ꯁꯥ ꯑꯗꯨ ꯃꯨꯟꯅ ꯃꯨꯟꯅꯗꯨꯅ ꯆꯥꯃꯤꯟꯅꯔꯝꯃꯤ꯫ ꯁꯅꯥ ꯀꯣꯅꯨꯡꯗꯅꯤ ꯁꯅꯥ ꯏꯕꯦꯝꯃ ꯃꯍꯥꯛ ꯁꯧ ꯁꯧ ꯂꯥꯎꯅ ꯃꯄꯥꯒꯤ ꯅꯥꯛꯇ ꯆꯪꯂꯛꯏ꯫ ꯑꯗꯨꯒ ꯑꯁꯨꯝꯅ ꯍꯥꯏꯔꯛꯂꯝꯃꯤ, "ꯏꯄꯥ ꯅꯤꯡꯊꯧ!" ꯑꯁꯤ ꯍꯥꯏꯗꯨꯅ ꯁꯨꯛꯇꯣꯛꯏ꯫ ꯄꯨꯔꯦꯝꯕꯅ ꯃꯆꯥꯒꯤ ꯃꯇꯧ ꯑꯗꯨ ꯌꯦꯡꯗꯨꯅ, "ꯏꯄꯥꯒꯤ ꯁꯅꯥ, ꯀꯔꯤ ꯄꯦꯟꯗꯕ, ꯅꯅꯤꯡ ꯊꯨꯡꯗꯕ ꯌꯥꯎꯔꯕꯒꯦ?" "ꯏꯄꯥ, ꯂꯩꯕꯥꯛ ꯑꯁꯤꯗ ꯉꯁꯤ ꯅꯆꯥꯅ ꯑꯁꯨꯝ ꯀꯣꯏꯅ ꯆꯠꯆꯔꯨꯕꯗ ꯀꯔꯤꯒꯨꯝꯕ ꯊꯧꯗꯣꯛ ꯑꯃ ꯊꯣꯛꯏ ꯍꯥꯏꯗꯨꯅ ꯄꯥꯎ ꯇꯥꯖꯔꯛꯏ꯫ ꯑꯗꯨꯅ ꯅꯆꯥꯗ ꯁꯤꯟꯊꯥ ꯄꯤꯕꯤꯗꯨꯅ ꯀꯔꯤ ꯀꯔꯝ ꯇꯧꯕꯅꯣ ꯍꯥꯏꯕꯗꯣ ꯊꯤꯗꯣꯛꯆꯔꯛꯀꯦ꯫" ꯄꯨꯔꯦꯝꯕ ꯅꯣꯛꯂꯒ ꯍꯥꯏꯔꯛꯏ, "ꯑꯗꯨꯒꯤꯔꯥ ꯏꯆꯥꯅ ꯏꯁꯥꯎ ꯁꯥꯎꯔꯤꯕꯗꯤ? ꯁꯦ ꯁꯦ, ꯏꯄꯥ ꯋꯥ ꯍꯥꯏꯒꯦ꯫ ꯂꯩꯕꯥꯛ ꯑꯁꯤꯗ ꯀꯔꯤꯒꯨꯝꯕ ꯑꯃꯠꯇ ꯊꯣꯛꯇꯦ꯫ ꯑꯇꯣꯞꯄ ꯂꯩꯕꯥꯛ ꯀꯌꯥꯗ ꯍꯨꯔꯥꯟ ꯆꯤꯊꯤ ꯇꯧꯕꯅꯤ꯫ ꯑꯗꯨꯗ ꯂꯩꯕꯥꯛ ꯄ꯭ꯔꯖꯥꯅ ꯍꯥꯏꯅꯕ ꯑꯣꯏꯔꯝꯅꯤ, ꯀꯔꯤꯁꯨ ꯈꯜꯂꯨꯔꯒꯅꯨ ꯏꯆꯥꯁꯤꯗꯤ꯫" ꯑꯁꯨꯝꯅ ꯃꯇꯝ ꯍꯧꯈꯤꯗꯨꯅ ꯅꯣꯡꯉꯥꯜꯂꯛꯂꯤ꯫ ꯌꯥꯏꯑꯣꯏꯕ, ꯆꯤꯡꯈꯩ ꯑꯃꯗꯤ ꯆꯟꯗ꯭ꯔ ꯃꯈꯣꯏ ꯑꯍꯨꯝꯗꯨ ꯑꯁꯨꯝ ꯂꯝ ꯌꯦꯡꯕ ꯂꯥꯛꯑꯝꯃꯤ꯫ ꯆꯟꯗ꯭ꯔꯅ, "ꯑꯦ, ꯀꯔꯤꯅꯣ ꯏꯇꯥꯎ ꯌꯥꯏꯑꯣꯏꯕ? ꯍꯨꯔꯥꯟꯕ ꯃꯐꯝ ꯌꯥꯕ ꯃꯤꯒꯤ ꯀꯔꯤ ꯀꯔꯤ ꯂꯩꯕꯒꯦ ꯍꯥꯏꯕꯗꯣ ꯈꯪꯗꯣꯛꯂꯨꯁꯤ ꯍꯥꯏꯅꯗꯨꯅ ꯃꯐꯝ ꯌꯦꯡꯕ ꯂꯥꯛꯂꯒ ꯁꯅꯥ ꯂꯨꯄꯥ ꯁꯦꯟꯖꯦꯛ ꯄꯨꯔꯒ ꯂꯥꯛꯂꯤꯁꯤꯕꯨ ꯀꯔꯤꯒꯤꯅꯣ? ꯇꯟꯖꯥ ꯑꯗꯨꯗ ꯌꯥꯝꯅ ꯂꯥꯏꯔꯕ ꯌꯨꯝ ꯑꯃ ꯎꯔꯝꯃꯤ꯫ ꯌꯨꯝ ꯑꯗꯨꯒꯤ ꯁꯨꯃꯥꯡꯗ ꯑꯍꯜ ꯌꯥꯝꯅ ꯑꯣꯏꯔꯕ ꯍꯅꯨꯕꯤ ꯑꯃꯈꯛ ꯐꯝꯗꯨꯅ ꯂꯩꯔꯝꯃꯤ꯫ ꯀꯔꯤꯁꯨ ꯍꯥꯏꯗ ꯌꯥꯏꯑꯣꯏꯕ ꯌꯨꯝ ꯑꯗꯨꯗ ꯆꯪꯉꯤ, ꯑꯗꯨꯒ ꯑꯍꯜ ꯑꯣꯏꯔꯕꯤ ꯑꯗꯨꯗ ꯍꯪꯂꯛꯑꯝꯃꯤ, "ꯏꯕꯣꯛ, ꯌꯨꯝꯁꯤꯕꯨ ꯀꯅꯥ ꯀꯅꯥ ꯂꯩꯕꯤꯕꯒꯦ?" ꯑꯍꯜ ꯑꯗꯨ ꯃꯌꯥ ꯑꯃꯠꯇ ꯌꯥꯎꯗ꯭ꯔꯦ, ꯈꯨꯝꯕ ꯉꯝꯕꯣꯏ ꯉꯝꯗꯕꯣꯏ ꯍꯥꯏꯔꯛꯏ, "ꯏꯁꯨꯕꯨ ꯀꯅꯥ ꯑꯣꯏꯔꯕꯅꯣ?" ꯇꯟꯖꯥ ꯑꯗꯨꯗ ꯂꯩꯁꯥꯕꯤ ꯃꯆꯥ ꯑꯃ ꯊꯣꯛ ꯃꯄꯥꯟꯂꯣꯝꯗ ꯊꯣꯔꯛꯂꯝꯃꯤ꯫ ꯂꯩꯁꯥꯕꯤ ꯑꯗꯨꯅ, "ꯀꯅꯥ ꯑꯣꯏꯕꯤꯔꯕꯅꯣ ꯏꯕꯨꯡꯕꯣ?" ꯌꯥꯏꯑꯣꯏꯕ, "ꯏꯆꯟ, ꯑꯩꯈꯣꯏꯁꯦ ꯉꯔꯥꯡ ꯅꯍꯥꯟꯗꯩ ꯀꯩꯒꯨꯝꯕ ꯑꯃꯠꯇ ꯆꯥꯔꯛ ꯊꯛꯂꯛꯇ꯭ꯔꯤ, ꯑꯗꯨꯅ ꯏꯆꯟꯒꯤ ꯑꯔꯩꯕ ꯈꯖꯤꯛꯇ ꯄꯤꯖꯕꯤꯌꯨꯕ꯫" ꯇꯨꯡꯗ ꯏꯟꯅꯔꯛꯏꯕ ꯑꯅꯤꯗꯨꯗꯤ ꯌꯥꯏꯑꯣꯏꯕꯒꯤ ꯉꯥꯡꯊꯣꯔꯛꯂꯤꯕ ꯑꯃꯒꯤ ꯃꯇꯧ ꯑꯗꯨꯗ ꯃꯔꯨꯞ ꯑꯅꯤ ꯑꯗꯨꯗꯤ ꯃꯊꯃꯣꯏ ꯃꯊꯃꯣꯏꯗ ꯌꯥꯝꯅ ꯅꯣꯛꯅꯤꯡꯕ ꯑꯃꯗꯤ ꯉꯛꯄ ꯐꯥꯎꯔꯛꯂꯝꯃꯤ꯫ ꯂꯩꯁꯥꯕꯤ ꯑꯗꯨ ꯏꯃꯨꯡꯗ ꯄ꯭ꯔꯞ ꯄ꯭ꯔꯞ ꯆꯪꯈꯤꯔꯝꯃꯤ꯫ ꯃꯇꯝ ꯑꯗꯨꯗ ꯆꯟꯗ꯭ꯔꯅ ꯌꯥꯏꯑꯣꯏꯕ ꯇꯥꯅꯕ ꯍꯥꯏꯐꯦꯠ ꯆꯪꯁꯤꯟꯗꯨꯅ ꯑꯁꯨꯝꯅ ꯅꯣꯛꯐꯦꯠ ꯇꯧꯅ ꯍꯥꯏꯔꯝꯃꯤ꯫ ꯆꯟꯗ꯭ꯔꯅ, "ꯏꯇꯥꯎ ꯍꯨꯔꯥꯟꯕꯧ, ꯅꯇꯥꯠꯇꯤ ꯑꯣꯟꯊꯣꯛꯅ ꯍꯩꯈ꯭ꯔꯦꯗ꯫ ꯑꯩꯈꯣꯏꯒꯤ ꯏꯇꯥꯎ ꯑꯣꯏꯅ ꯐꯪꯖꯕꯁꯤ ꯑꯣꯟꯊꯣꯛꯅ ꯂꯥꯏꯕꯛ ꯐꯈ꯭ꯔꯦꯗꯀꯣ꯫" ꯆꯤꯡꯈꯩꯅ, "ꯏ, ꯌꯥꯏ꯫ ꯀꯔꯤꯅꯣ ꯅꯍꯥꯛꯅ ꯇꯧꯔꯤꯕꯁꯤꯗꯤ? ꯁꯤꯒꯤ ꯌꯨꯝꯁꯤꯗꯗꯤ ꯍꯨꯔꯥꯟꯕ ꯌꯥꯕ ꯄꯣꯠꯁꯛꯀ ꯀꯔꯤꯁꯨ ꯂꯩꯔꯝꯂꯣꯏꯗ꯫ ꯅꯍꯥꯛꯅ ꯏꯃꯨꯡꯁꯤꯗꯒꯤ ꯍꯨꯔꯥꯟꯗꯕ ꯌꯥꯗꯦ ꯍꯥꯏꯔꯒꯅꯅꯦ, ꯂꯩꯁꯥꯕꯤꯁꯦ ꯍꯨꯔꯥꯟꯒꯗꯧ ꯃꯉꯥꯏꯔꯦ꯫" ꯌꯥꯏꯑꯣꯏꯕꯅ, "ꯄꯦꯠ ꯄꯦꯠ ꯉꯥꯡꯂꯤꯕ ꯅꯔꯩꯗꯣ ꯀꯛꯀꯅꯤꯀꯣ꯫" ꯇꯟꯖꯥ ꯑꯗꯨꯗ ꯂꯩꯁꯥꯕꯤ ꯑꯗꯨ ꯏꯁꯥꯏꯄꯨꯟ ꯃꯆꯥ ꯑꯃꯗ ꯏꯁꯤꯡ ꯈꯔ ꯄꯨꯊꯣꯔꯛꯇꯨꯅ ꯃꯄꯥꯟꯂꯣꯝꯗ ꯊꯣꯔꯛꯂꯝꯃꯤ꯫ "ꯏꯕꯨꯡ, ꯁꯤꯗ ꯂꯩꯖꯔꯦ꯫ ꯅꯆꯟꯒꯤ ꯍꯥꯏꯕꯕꯨ ꯏꯁꯤꯡ ꯑꯁꯦ ꯄꯨꯛ ꯄꯦꯟꯅ ꯊꯛꯄꯤꯗꯨꯅ ꯏꯕꯨꯡ ꯑꯍꯨꯝꯒꯤ ꯑꯔꯥꯝ ꯈꯧꯔꯥꯡꯕꯗꯣ ꯈꯔꯗ ꯑꯣꯏꯔꯕꯁꯨ ꯀꯣꯛꯄꯤꯕ꯭ꯔꯥ ꯌꯦꯡꯕꯤꯌꯨ꯫" ꯌꯨꯝ ꯑꯗꯨꯒꯤ ꯐꯤꯕꯝ ꯃꯇꯧ ꯑꯗꯨ ꯌꯥꯝꯅ ꯃꯜꯂꯤ꯫ ꯁꯦꯒꯥꯏꯕ ꯃꯐꯝ ꯀꯌꯥꯁꯨ ꯐꯅ ꯌꯥꯎꯔꯝꯃꯤ꯫ ꯏꯁꯤꯡ ꯑꯗꯨ ꯌꯥꯏꯑꯣꯏꯕꯅ ꯂꯧꯔꯝꯃꯤ꯫ ꯂꯩꯁꯥꯕꯤ ꯑꯗꯨꯅ, "ꯏꯕꯨꯡꯕꯨ ꯀꯗꯥꯏꯗꯒꯤ ꯑꯣꯏꯕꯤꯔꯕꯅꯣ?" ꯅꯨꯄꯤ ꯑꯗꯨꯅ ꯍꯪꯂꯤꯕꯗꯨ ꯈꯨꯝꯗꯕꯤ ꯌꯥꯏꯑꯣꯏꯕ ꯋꯥ ꯍꯥꯏꯔꯛꯏ, "ꯌꯨꯝꯁꯤꯗ ꯀꯅꯥ ꯀꯅꯥ ꯂꯩꯕꯒꯦ ꯏꯆꯟ?" ꯂꯩꯁꯥꯕꯤ ꯑꯗꯨꯅ, "ꯄꯟꯊꯧꯒ ꯑꯕꯣꯛꯀ ꯑꯩꯍꯥꯛꯀ ꯑꯩꯈꯣꯏ ꯑꯍꯨꯝ ꯂꯩꯖꯩ ꯏꯕꯨꯡ꯫" ꯌꯥꯏꯑꯣꯏꯕꯅ, "ꯄꯟꯊꯧꯗꯤ?" ꯂꯩꯁꯥꯕꯤ ꯊꯕꯛ ꯁꯨꯕ ꯆꯠꯈꯤꯗꯣ꯫ ꯌꯥꯏꯑꯣꯏꯕꯅ ꯃꯇꯥꯎ ꯑꯅꯤꯗꯁꯨ ꯏꯁꯤꯡ ꯄꯤꯊꯛꯂꯗꯨꯅ ꯃꯈꯣꯏ ꯑꯍꯨꯝ ꯄꯨꯟꯅ ꯏꯁꯤꯡ ꯊꯛꯅꯤꯡꯗ꯭ꯔꯕꯁꯨ ꯊꯛꯅꯤꯡꯕ ꯁꯥꯗꯨꯅ ꯑꯗꯨꯝ ꯊꯛꯆꯤꯜꯂꯝꯃꯤ꯫ ꯌꯥꯏꯑꯣꯏꯕꯅ ꯃꯈꯥ ꯇꯥꯅ ꯍꯪꯂꯛꯂꯝꯃꯤ, "ꯑꯣ, ꯍꯣꯏ, ꯍꯣꯏ, ꯌꯥꯝꯅ ꯅꯨꯡꯉꯥꯏꯖꯔꯦ꯫ ꯑꯗꯨꯗꯤ ꯏꯆꯟ, ꯏꯕꯨꯡꯈꯣꯏ ꯑꯃꯨꯛ ꯊꯣꯛꯂꯨꯈꯤꯒꯦ꯫" ꯑꯁꯤ ꯍꯥꯏꯔꯝꯗꯨꯅ ꯌꯥꯏꯑꯣꯏꯕꯅ ꯇꯨꯃꯤꯟꯅ ꯁꯅꯥ ꯈꯔ ꯊꯥꯗꯔꯝꯂꯒ ꯆꯠꯈꯤꯔꯝꯃꯤ꯫ ꯑꯁꯨꯝ ꯑꯁꯨꯝ ꯂꯥꯛꯄꯅ ꯅꯤꯡꯊꯧ ꯄꯨꯔꯦꯝꯕꯒꯤ ꯂꯩꯕꯥꯛ ꯑꯗꯨꯗ ꯌꯧꯔꯛꯂꯝꯃꯤ꯫ ꯌꯥꯏꯑꯣꯏꯕꯅ ꯃꯆꯤꯟꯗ ꯑꯁꯨꯝꯅ ꯁꯣꯜꯂꯝꯃꯤ, "ꯂꯩꯕꯥꯛ ꯑꯁꯤꯗꯤ ꯑꯣꯟꯊꯣꯛꯅ ꯏꯪꯅ ꯆꯤꯛꯅ ꯄꯥꯟꯈ꯭ꯔꯦꯗ꯫ ꯃꯤꯑꯣꯏ ꯈꯨꯗꯤꯡꯁꯨ ꯊꯣꯏꯅ ꯋꯥꯅꯗꯕ ꯃꯥꯜꯂꯤ꯫ ꯆꯥꯡꯆꯠꯇ ꯑꯗꯨꯝ ꯋꯥꯠꯇ ꯄꯥꯗꯕ ꯑꯣꯏꯅꯁꯨ ꯎꯏꯅꯦ꯫ ꯏꯇꯥꯎꯁꯥ, ꯇꯨ ꯌꯦꯡ, ꯁꯅꯥ ꯀꯣꯅꯨꯡ ꯑꯁꯤꯁꯨ ꯑꯣꯟꯊꯣꯛꯅ ꯐꯖꯈ꯭ꯔꯦꯗ꯫" ꯆꯟꯗ꯭ꯔꯒ ꯆꯤꯡꯈꯩꯒꯗꯤ ꯎꯕ ꯃꯇꯝꯗ ꯃꯇꯤꯟ ꯇꯥꯔꯤ꯫ ꯆꯤꯡꯈꯩꯅ, "ꯏꯇꯥꯎ ꯑꯅꯦ, ꯃꯐꯝꯁꯤꯗꯤ ꯍꯨꯔꯥꯟꯅꯕ ꯁꯅꯥ ꯂꯨꯄꯥ ꯌꯥꯝꯅ ꯃꯔꯥꯡ ꯀꯥꯏꯅ ꯂꯩꯔꯦꯕꯨ꯫ ꯑꯩꯈꯣꯏ ꯐꯖꯅ ꯏꯅꯥꯛ ꯈꯨꯜꯂꯅꯤꯅꯦ꯫" ꯆꯟꯗ꯭ꯔꯁꯨ, "ꯍꯥꯏꯒꯨꯝꯗꯅ ꯏꯇꯥꯎ, ꯌꯥꯝꯅ ꯂꯩꯔꯤꯅꯦ ꯁꯤꯗꯤ꯫ ꯀꯥꯟꯅꯗꯦ, ꯃꯐꯝ ꯁ꯭ꯋꯥꯏꯗ ꯂꯩꯕ ꯌꯥꯕ ꯑꯃ ꯌꯦꯡꯂꯒ ꯑꯩꯈꯣꯏ ꯈꯟꯅꯒꯗꯕ ꯋꯥ ꯈꯟꯅꯕꯅ ꯐꯔꯅꯤ ꯁꯤꯗꯤ꯫" ꯌꯥꯏꯑꯣꯏꯕꯁꯨ ꯐꯅ ꯑꯐꯕ ꯃꯤ ꯑꯣꯏꯖꯔꯕꯁꯨ ꯑꯁꯨꯝ ꯍꯨꯔꯥꯟꯈꯤꯕꯅ ꯃꯔꯨꯞ ꯑꯍꯨꯝꯃꯛ ꯋꯥꯈꯜ ꯌꯥꯝꯅ ꯃꯥꯟꯅꯔꯝꯃꯤ꯫ ꯌꯥꯏꯑꯣꯏꯕꯒꯤ ꯊꯕꯛ ꯑꯁꯤꯗꯤ ꯁꯅꯥ ꯂꯨꯄꯥ ꯍꯨꯔꯥꯜꯂꯒ ꯂꯩꯇ ꯂꯥꯏꯔꯕ ꯀꯌꯥꯗ ꯂꯣꯟꯅ ꯄꯤꯊꯣꯛꯄ ꯑꯁꯤꯅꯤ꯫ ꯅꯣꯡꯃ ꯅꯣꯡꯃꯒꯤ ꯑꯁꯨꯝ ꯑꯁꯨꯝ ꯍꯧꯈꯤꯔꯝꯃꯤ꯫ ꯂꯩꯕꯥꯛ ꯑꯗꯨꯗ ꯄꯣꯠ ꯆꯩ ꯄꯣꯠꯃꯥꯡ ꯀꯌꯥꯒꯤ ꯃꯥꯡꯕꯒꯤ ꯁꯅꯥ ꯀꯣꯅꯨꯡꯗ ꯄꯥꯎ ꯂꯥꯛꯑꯝꯃꯤ꯫ ꯇꯟꯖꯥ ꯑꯗꯨꯗ ꯃꯤꯁꯤ ꯃꯤꯅꯥ ꯈꯔꯁꯨ ꯌꯥꯎꯔꯝꯃꯤ꯫ ꯃꯔꯝ ꯑꯗꯨꯅ ꯅꯤꯡꯊꯧ ꯑꯗꯨ ꯍꯦꯟꯅ ꯃꯀꯣꯛ ꯌꯥꯝꯅ ꯁꯥꯔꯝꯃꯤ꯫ ꯆꯥꯎꯊꯣꯏ ꯑꯃꯗꯤ ꯇꯣꯝꯕꯁꯨ ꯂꯩꯕꯨꯡ ꯑꯃꯗ ꯐꯝꯗꯨꯅ ꯋꯥꯔꯤ ꯁꯥꯟꯅꯔꯤ꯫ ꯆꯥꯎꯊꯣꯏꯅ, "ꯏꯇꯥꯎ ꯇꯣꯝꯕ, ꯍꯟꯗꯛ ꯑꯩꯈꯣꯏꯒꯤ ꯂꯩꯕꯥꯛ ꯑꯁꯦ ꯄꯥꯎ ꯖꯥꯠ ꯖꯥꯠ ꯌꯥꯝ ꯇꯥꯔꯤꯕꯣ꯫ ꯍꯤꯡꯆꯥꯕꯅꯤꯁꯨ ꯍꯥꯏ, ꯍꯨꯔꯥꯟꯕꯅꯤꯁꯨ ꯍꯥꯏ, ꯋꯥꯈꯜꯒ ꯑꯝꯇ ꯇꯥꯗ꯭ꯔꯦꯗ ꯇꯧꯔꯤꯁꯦ꯫" ꯇꯣꯝꯕꯅ, "ꯍꯣꯏ ꯏꯇꯥꯎ, ꯑꯗꯨꯕꯨ ꯍꯨꯔꯥꯟꯕꯅ ꯃꯤꯕꯨ ꯆꯥꯕ ꯍꯧꯅꯕ꯭ꯔꯅꯦ? ꯑꯩꯍꯥꯛꯀꯤ ꯋꯥꯈꯜꯗꯗꯤ ꯃꯗꯨ ꯄꯨꯝꯅꯃꯛ ꯑꯗꯣ ꯍꯤꯡꯆꯥꯕꯅ ꯑꯣꯏꯔꯝꯒꯗꯕ ꯃꯥꯜꯂꯤ ꯍꯥꯏꯅ ꯑꯁꯨꯝ ꯈꯜꯂꯤꯀꯣ꯫" ꯆꯥꯎꯊꯣꯏꯅ, "ꯍꯣꯏꯅꯦ ꯏꯇꯥꯎ, ꯍꯨꯔꯥꯟꯕꯗꯤ ꯄꯣꯠ ꯈꯛꯇ ꯍꯨꯔꯥꯟꯒꯗꯕꯅꯤꯀꯣ꯫ ꯑꯗꯨꯕꯨ ꯃꯤꯁꯤ ꯃꯤꯅꯥ ꯌꯥꯎꯁꯤꯜꯂꯛꯄ ꯑꯁꯤꯗꯤ ꯅꯇꯥꯎꯁꯨ ꯑꯗꯨꯝ ꯍꯦꯛꯇ ꯆꯤꯡꯅꯔꯛꯂꯦꯗ꯫" ꯁꯣꯝꯗ ꯀꯣꯅꯨꯡꯒꯤ ꯐꯝꯅꯥꯏꯕ ꯀꯌꯥ, ꯑꯆꯧ ꯑꯁꯥꯡ ꯀꯌꯥ ꯅꯤꯡꯊꯧꯒꯤ ꯋꯥꯌꯦꯜꯁꯪꯗ ꯐꯝꯗꯨꯅ ꯋꯥ ꯇꯥꯅꯔꯝꯃꯤ꯫ ꯏꯄꯨ ꯃꯥꯏꯆꯧ ꯑꯍꯜ ꯑꯃꯅ, "ꯍꯟꯗꯛ ꯑꯩꯈꯣꯏꯒꯤ ꯂꯩꯕꯥꯛ ꯑꯁꯤꯗ ꯊꯣꯛꯂꯤꯕꯁꯦ ꯀꯔꯤꯅꯣ ꯍꯥꯏꯅ ꯂꯩꯕꯥꯛ ꯄ꯭ꯔꯖꯥꯁꯤꯡꯅꯁꯨ ꯋꯥꯍꯪ ꯀꯌꯥ ꯑꯃ ꯍꯪꯅꯔꯛꯂꯦꯗꯣ ꯏꯅꯤꯡꯊꯧ꯫" ꯅꯤꯡꯊꯧꯅ, "ꯏꯄꯨ, ꯑꯩꯍꯥꯛꯁꯨ ꯑꯩꯍꯥꯛꯀꯤ ꯂꯥꯟꯃꯤ ꯀꯌꯥ ꯊꯥꯗꯣꯛꯇꯨꯅ ꯊꯤꯔꯤꯕꯅꯤ꯫ ꯑꯗꯨꯕꯨ ꯂꯤꯈꯨꯟ ꯑꯃꯠꯇ ꯉꯁꯤ ꯐꯥꯎꯕ ꯐꯪꯕ ꯀꯧꯕ ꯂꯩꯇ꯭ꯔꯦꯗꯣ ꯏꯄꯨ꯫" ꯍꯥꯟꯅ ꯅꯤꯡꯊꯧꯕꯨ ꯀꯜꯂꯛꯄ ꯐꯝꯅꯥꯏꯕ ꯈꯔꯅ ꯅꯤꯡꯊꯧ ꯑꯗꯨꯕꯨ ꯌꯥꯅꯤꯡꯗꯕ ꯐꯣꯡꯗꯣꯔꯛꯂꯝꯃꯤ꯫ ꯐꯝꯅꯥꯏꯕ ꯑꯃꯅ, "ꯂꯩꯕꯥꯛ ꯄ꯭ꯔꯖꯥ ꯍꯥꯏꯕꯁꯤꯗꯤ ꯂꯩꯔꯤꯕ ꯃꯄꯤ ꯃꯄꯥ ꯑꯗꯨꯅ ꯉꯥꯛ ꯁꯦꯟꯒꯗꯕꯅꯤ꯫" ꯑꯃꯅ ꯑꯃꯨꯛ, "ꯆꯨꯝꯃꯤ, ꯃꯆꯥ ꯄꯤꯕ ꯌꯥꯎꯕꯁꯨ ꯅꯠꯇꯦ, ꯍꯌꯦꯡ ꯀꯅꯥꯅ ꯂꯩꯕꯥꯛꯁꯦ ꯄꯥꯜꯍꯧꯒꯅꯤ?" ꯑꯃꯅ ꯑꯃꯨꯛ, "ꯃꯆꯥ ꯄꯤꯕ ꯌꯥꯎꯕꯁꯤꯅ ꯃꯃꯩꯗ ꯃꯥꯏ ꯄꯥꯛꯄ ꯍꯥꯏꯕꯗꯣ ꯑꯣꯏ꯫ ꯏꯅꯤꯡꯊꯧꯁꯨ ꯑꯍꯜ ꯑꯣꯏꯁꯤꯜꯂꯛꯂꯦ꯫ ꯂꯩꯕꯥꯛ ꯑꯁꯤꯒꯤ ꯑꯋꯥꯕꯁꯤꯗꯤ ꯀꯅꯥꯅ ꯀꯣꯛꯄꯤꯒꯅꯤ?" ꯋꯥꯐꯝ ꯑꯗꯨ ꯇꯥꯕꯗ ꯁꯅꯥꯗꯤ ꯁꯥꯎꯕꯅ ꯃꯩ ꯍꯧꯔꯤ꯫ ꯑꯗꯨꯅ ꯐꯨꯛ ꯍꯧꯒꯠꯂꯝꯃꯤ꯫ ꯑꯗꯨꯒ ꯋꯥ ꯍꯥꯏꯔꯛꯏ, "ꯌꯥꯔꯦ, ꯂꯦꯞꯄꯤꯔꯣ꯫ ꯏꯄꯜꯁꯤꯡ, ꯍꯌꯦꯡ ꯏꯅꯨꯡ ꯉꯥꯟꯕꯒ ꯑꯩꯍꯥꯛꯅ ꯈꯨꯗꯤꯡꯃꯛ ꯌꯦꯡꯁꯤꯜꯂꯒꯅꯤ꯫ ꯍꯌꯦꯡ ꯍꯥꯏꯕ ꯅꯨꯃꯤꯠ ꯑꯁꯤꯗꯒꯤ ꯅꯨꯃꯤꯠ 15ꯅꯤ ꯐꯥꯎꯕꯒꯤ ꯃꯅꯨꯡꯗ ꯑꯩꯍꯥꯛꯅ ꯑꯁꯦꯡꯕ ꯑꯗꯣ ꯄꯨꯊꯣꯛꯀꯅꯤ꯫" ꯋꯥꯍꯩ ꯑꯁꯤ ꯍꯥꯏꯔꯝꯗꯨꯅ ꯁꯥꯎꯅ ꯆꯠꯈꯤꯔꯝꯃꯤ꯫ ꯅꯤꯡꯊꯧ ꯄꯨꯔꯦꯝꯕꯗꯤ ꯀꯔꯤꯁꯨ ꯍꯥꯏꯔꯝꯗꯦ, ꯇꯨꯃꯤꯟꯅ ꯃꯔꯨ ꯂꯨꯛꯂꯒ ꯂꯩꯔꯝꯃꯤ꯫ ꯐꯝꯅꯥꯏꯕꯁꯤꯡ ꯑꯗꯨꯗꯤ ꯅꯨꯄꯤ ꯃꯆꯥ ꯃꯍꯥꯛꯀꯤ ꯋꯥꯍꯩ ꯑꯗꯨꯗ ꯀꯔꯦꯝꯅꯍꯧꯔꯤ꯫ ꯃꯊꯪꯒꯤ ꯏꯅꯨꯡ ꯉꯥꯟꯕꯗꯅꯤ ꯁꯅꯥꯗꯨ ꯃꯍꯥꯛꯀꯤ ꯂꯥꯟꯃꯤ ꯀꯌꯥ ꯁꯦꯝ ꯁꯥꯕ ꯂꯣꯏꯈ꯭ꯔꯦ꯫ ꯃꯃꯥ ꯑꯄꯣꯛꯄꯤ ꯑꯃꯗꯤ ꯃꯄꯥ ꯏꯕꯨꯡꯉꯣ ꯅꯤꯡꯊꯧꯗ ꯈꯨꯔꯨꯝꯖꯔꯝꯃꯤ꯫ ꯃꯃꯥ ꯏꯕꯦꯝꯃ ꯂꯩꯃꯔꯦꯝꯕꯤꯗꯤ ꯌꯥꯝꯅ ꯀꯞꯂꯝꯃꯤ꯫ ꯃꯆꯥꯕꯨꯁꯨ ꯈꯥꯝꯂꯝꯃꯤ, ꯑꯗꯨꯕꯨ ꯇꯥꯈꯤꯗ꯭ꯔꯦ꯫ ꯑꯁꯥꯎꯕꯅ ꯃꯥꯡ ꯊꯥ ꯁꯤꯡꯅꯕ ꯑꯃꯒꯤ ꯃꯈꯥ ꯄꯣꯟ ꯈꯣꯡꯁꯥꯡꯕ ꯍꯧꯈ꯭ꯔꯦ ꯑꯗꯨꯃꯛ ꯁꯅꯥ ꯏꯕꯦꯝꯃꯗꯨ꯫ ꯁꯣꯝꯗꯁꯨ ꯆꯟꯗ꯭ꯔ, ꯆꯤꯡꯈꯩ ꯑꯃꯗꯤ ꯌꯥꯏꯑꯣꯏꯕ ꯑꯍꯨꯝꯗꯨ ꯂꯩꯕꯥꯛ ꯑꯗꯨꯒꯤ ꯑꯋꯥꯕ ꯎꯕ ꯉꯝꯂꯛꯇ꯭ꯔꯦ꯫ ꯑꯍꯨꯝꯗꯨ ꯍꯨꯔꯥꯟꯕ ꯑꯣꯏꯖꯔꯕꯁꯨ ꯃꯤꯅꯨꯡꯁꯤ ꯑꯗꯨꯛꯀꯤ ꯃꯇꯤꯛ ꯆꯥꯎꯔꯝꯃꯤ꯫ ꯂꯩꯕꯥꯛ ꯑꯗꯨꯒꯤ ꯄꯣꯠ ꯆꯩ ꯃꯥꯡꯕ ꯑꯗꯨꯗꯤ ꯃꯈꯣꯏ ꯑꯍꯨꯝꯅ ꯍꯨꯈꯤꯕꯅꯤ, ꯑꯗꯨꯒ ꯃꯤꯁꯤ ꯃꯤꯅꯥ ꯑꯗꯨꯗꯤ ꯇꯁꯦꯡꯅ ꯃꯈꯣꯏꯁꯨ ꯈꯪꯗ꯭ꯔꯤ꯫ ꯃꯔꯝ ꯑꯗꯨꯅ ꯃꯈꯣꯏ ꯑꯍꯨꯝꯗꯨ ꯂꯩꯕꯥꯛ ꯑꯗꯨꯒꯤ ꯃꯇꯦꯡ ꯄꯥꯡꯂꯒꯦ ꯍꯥꯏꯅ ꯅꯤꯡꯗꯨꯅ ꯀꯔꯤꯅꯣ ꯍꯥꯏꯕꯗꯨ ꯊꯤꯗꯣꯛꯅꯕ ꯈꯣꯡꯁꯥꯟꯕ ꯍꯧꯈ꯭ꯔꯦ꯫ ꯑꯁꯨꯝ ꯑꯁꯨꯝ ꯊꯤꯕꯅ ꯅꯨꯃꯤꯠ 10ꯅꯤ ꯍꯦꯟꯅ ꯍꯧꯖꯤꯟꯈ꯭ꯔꯦ, ꯑꯗꯨꯕꯨ ꯀꯔꯤꯒꯨꯝꯕ ꯑꯃꯠꯇ ꯂꯤꯈꯨꯟ ꯐꯪꯂꯝꯗꯦ꯫ ꯑꯗꯨꯕꯨ ꯌꯥꯏꯑꯣꯏꯕ ꯃꯈꯣꯏꯗꯤ ꯍꯥꯟꯅꯅ ꯑꯁꯤꯒꯨꯝꯕ ꯉꯥꯛꯇ ꯊꯦꯡꯅꯔꯛꯂꯕꯅ ꯃꯔꯝ ꯑꯣꯏꯔꯒ ꯃꯈꯣꯏꯅ ꯍꯥꯟꯅ ꯂꯤꯈꯨꯟ ꯈꯔ ꯈꯔ ꯐꯪꯂꯤ꯫ ꯁꯣꯝꯗ ꯁꯅꯥ ꯑꯗꯣ ꯋꯥꯈꯜꯗ ꯑꯁꯨꯝꯅ ꯈꯜꯂꯤ, "ꯏꯕꯨꯙꯧ, ꯅꯁꯨꯅ ꯂꯥꯞꯅ ꯄꯨꯅꯦꯝꯖꯔꯤ꯫ ꯅꯁꯨꯅ ꯍꯣꯠꯅꯖꯔꯤꯕ ꯄꯨꯝꯕꯁꯦ ꯑꯃꯨꯛꯇꯗꯤ ꯊꯧꯖꯥꯟꯕꯤꯌꯨꯗꯣ꯫ ꯑꯁꯨꯝ ꯊꯤꯔꯛꯄꯅ ꯅꯨꯃꯤꯠ 10ꯅꯤꯗꯤ ꯍꯧꯖꯤꯟꯈ꯭ꯔꯦ꯫ ꯀꯔꯤꯒꯨꯝꯕ ꯅꯨꯃꯤꯠ 5ꯅꯤ ꯑꯁꯤꯗ ꯂꯪꯂꯥ ꯂꯪꯖꯤꯟ ꯑꯃꯠꯇ ꯐꯪꯗ꯭ꯔꯕꯗꯤ ꯑꯩꯍꯥꯛꯀꯤ ꯏꯄꯥ ꯏꯕꯨꯡꯉꯣ ꯂꯩꯕꯥꯛ ꯃꯥꯡꯗ ꯏꯖꯠ ꯂꯣꯏꯕ ꯇꯥꯔꯦꯗꯣ꯫" ꯁꯅꯥ ꯏꯕꯦꯝꯃꯗꯣ ꯐꯪꯗꯕ ꯌꯥꯗꯦ ꯍꯥꯏꯗꯨꯅ ꯃꯕꯨꯛꯅꯤꯡꯗ ꯅꯤꯡꯂꯤ ꯀꯟꯅ ꯊꯤꯔꯤ ꯃꯌꯥꯝ ꯑꯗꯨꯁꯨ꯫ ꯑꯁꯨꯝꯅ ꯊꯧꯅꯥ ꯐꯅ ꯅꯨꯄꯤ ꯃꯆꯥ ꯑꯣꯏꯖꯔꯕꯁꯨ ꯀꯟꯅ ꯍꯣꯠꯅꯔꯛꯄꯅ ꯇꯥꯏꯕꯪ ꯁꯦꯝꯕꯤꯕ ꯃꯄꯨ ꯃꯍꯥꯛꯅ ꯁꯅꯥꯒꯤ ꯑꯋꯥꯕꯕꯨ ꯎꯕꯤꯔꯕ꯭ꯔꯥ? ꯀꯔꯤꯒꯨꯝꯕ ꯂꯪꯂꯥ ꯂꯪꯖꯤꯟ ꯂꯤꯈꯨꯟ ꯈꯔꯗꯤ ꯐꯪꯂꯝꯃꯤ꯫ ꯃꯈꯣꯏꯅ ꯀꯟꯅ ꯊꯤꯔꯤꯕ ꯑꯁꯤꯗꯤ ꯁꯥ ꯑꯃꯅꯤ꯫ ꯃꯇꯝ ꯀꯨꯏꯅ ꯇꯨꯝꯃꯨꯔꯒ ꯍꯟꯗꯛ ꯍꯧꯒꯠꯂꯛꯏ꯫ ꯁꯥ ꯑꯗꯨ ꯑꯗꯨꯛꯀꯤ ꯃꯇꯤꯛ ꯃꯄꯥꯡꯒꯜ ꯀꯜꯂꯝꯃꯤ꯫ ꯁꯥ ꯑꯗꯨ ꯍꯥꯠꯅꯕ ꯁꯔꯧ ꯀꯌꯥ ꯁꯤꯜꯂꯝꯃꯤ꯫ ꯁꯣꯝꯗꯁꯨ ꯌꯥꯏꯑꯣꯏꯕ ꯍꯣꯏꯒꯤ ꯀꯥꯡꯕꯨꯗꯨ ꯁꯥ ꯍꯥꯠꯅꯕ ꯁꯔꯧ ꯀꯌꯥ ꯁꯤꯜꯂꯝꯃꯤ꯫ ꯁꯅꯥ ꯏꯕꯦꯝꯃ ꯃꯍꯥꯛꯅ ꯁꯅꯥ ꯀꯣꯅꯨꯡꯗꯒꯤ ꯊꯣꯔꯛꯈꯤꯕ ꯑꯗꯨ ꯉꯁꯤꯒ ꯊꯥꯅ ꯅꯨꯃꯤꯠ 14 ꯆꯞ ꯆꯥꯅ ꯃꯄꯨꯡ ꯐꯥꯔꯔꯦ꯫ ꯅꯨꯃꯤꯠ 14 ꯁꯨꯕ ꯑꯁꯤꯗꯅꯤ ꯁꯅꯥꯒꯤ ꯂꯥꯟꯃꯤꯁꯤꯡ ꯑꯃꯗꯤ ꯌꯥꯏꯑꯣꯏꯕ ꯍꯣꯏꯒꯤ ꯀꯥꯡꯕꯨꯁꯤꯡ ꯑꯅꯤꯗꯨ ꯆꯞ ꯃꯥꯟꯅꯕ ꯃꯇꯝꯗ ꯁꯥ ꯍꯥꯠꯂꯨꯅꯕ ꯊꯧꯔꯥꯡ ꯇꯧꯔꯝꯃꯤ꯫ ꯁꯥ ꯑꯗꯨ ꯑꯗꯨꯛꯀꯤ ꯃꯇꯤꯛ ꯆꯥꯎꯔꯝꯃꯤ, ꯑꯗꯨꯕꯨ ꯁꯥ ꯑꯗꯨ ꯑꯌꯨꯛ ꯅꯨꯡꯊꯤꯜꯒꯤ ꯃꯇꯝꯗ ꯃꯃꯤꯠ ꯎꯔꯝꯗꯦ꯫ ꯅꯨꯃꯤꯗꯥꯡꯒꯤ ꯃꯇꯝꯗ ꯈꯛꯇꯃꯛ ꯎꯏ꯫ ꯑꯌꯨꯛ ꯅꯨꯡꯊꯤꯜꯗ ꯇꯨꯝꯃꯤ, ꯅꯨꯃꯤꯗꯥꯡꯗ ꯃꯆꯤꯟꯖꯥꯛ ꯊꯤ ꯍꯥꯏꯕꯁꯤ ꯃꯈꯣꯏ ꯂꯣꯏꯅ ꯈꯪꯂꯕꯅꯤ꯫ ꯃꯔꯝ ꯑꯗꯨꯅ ꯑꯌꯨꯛꯀꯤ ꯃꯇꯝꯗ ꯁꯥ ꯑꯗꯨ ꯃꯥꯏꯊꯤꯕ ꯄꯤꯅꯕ ꯊꯧꯔꯥꯡ ꯇꯧꯔꯤꯕꯅꯤ꯫ ꯁꯥ ꯑꯗꯨꯒꯤ ꯃꯅꯥꯛꯇ ꯁꯅꯥꯍꯣꯏ ꯍꯥꯟꯅ ꯌꯧꯔꯛꯂꯝꯃꯤ꯫ ꯂꯥꯟꯃꯤꯁꯤꯡ ꯑꯗꯨ ꯁꯥ ꯑꯗꯨꯗ ꯂꯥꯟ ꯍꯧꯔꯛꯏ꯫ ꯁꯥ ꯑꯗꯨꯁꯨ ꯃꯃꯤꯠ ꯎꯗ꯭ꯔꯕꯁꯨ ꯃꯅꯥꯅ ꯇꯥꯕ ꯃꯐꯝꯗ ꯌꯦꯡꯂꯒ ꯑꯃꯃꯝꯇ ꯑꯣꯏꯅ ꯄꯥꯏꯔꯒ ꯂꯪꯂꯝꯃꯤ꯫ ꯁꯥ ꯑꯗꯨꯅ ꯁꯥꯐꯨ ꯀꯟꯅ ꯂꯪꯂꯛꯄ ꯃꯇꯝꯗ ꯂꯥꯟꯃꯤ ꯈꯔ ꯑꯃꯗꯤ ꯁꯨꯗ꯭ꯔꯦꯛ ꯅꯥꯗ꯭ꯔꯦꯛ ꯇꯥꯔꯝꯃꯤ꯫ ꯇꯟꯖꯥ ꯑꯗꯨꯗ ꯌꯥꯏꯑꯣꯏꯕ ꯍꯣꯏꯁꯨ ꯂꯥꯛꯏ, ꯑꯗꯨꯒ ꯁꯥ ꯑꯗꯨꯗ ꯊꯥꯡꯅ ꯌꯥꯜꯂꯝꯃꯤ꯫ ꯑꯗꯨꯕꯨ ꯁꯥ ꯑꯗꯨꯅ ꯃꯌꯥꯝ ꯑꯗꯨ ꯃꯈꯣꯡ ꯇꯥꯕ ꯃꯐꯝ ꯌꯦꯡꯂꯒ ꯐꯨꯊꯔꯝꯃꯤ꯫ ꯇꯥꯟꯖꯥ ꯑꯗꯨꯗ ꯁꯅꯥ ꯏꯕꯦꯝꯃꯗꯨ ꯁꯒꯣꯜ ꯑꯃ ꯇꯣꯡꯗꯨꯅ ꯃꯈꯨꯠꯇ ꯂꯤꯔꯨꯡ ꯇꯦꯟ ꯑꯃ ꯄꯥꯏ ꯀꯥꯞ ꯀꯥꯞꯇꯨꯅ ꯂꯥꯛꯑꯝꯃꯤ꯫ ꯊꯧꯔꯕ ꯇꯦꯟꯖꯩ ꯀꯌꯥꯅꯁꯨ ꯁꯥ ꯑꯗꯨꯒꯤ ꯃꯐꯝ ꯀꯌꯥꯗ ꯑꯁꯣꯛ ꯑꯄꯟ ꯅꯪꯍꯜꯂꯝꯃꯤ꯫ ꯃꯇꯝ ꯑꯗꯨꯗ ꯌꯥꯏꯑꯣꯏꯕꯁꯨ ꯋꯥꯈꯜ ꯇꯧꯔꯕ ꯃꯇꯨꯡꯗ ꯂꯣꯟꯅ ꯊꯥꯡꯁꯥꯡ ꯑꯃ ꯄꯥꯏꯗꯨꯅ ꯁꯥꯊꯤꯈ꯭ꯔꯕ ꯁꯥ ꯑꯗꯨꯗ ꯊꯧꯅꯥ ꯐꯅ ꯂꯥꯟꯗꯥꯔꯛꯄ ꯍꯧꯔꯛꯂꯝꯃꯤ꯫ ꯁꯥ ꯑꯗꯨꯅ ꯁꯥꯐꯨ ꯀꯟꯅ ꯀꯔꯤꯒꯨꯝꯕ ꯄꯣꯠꯁꯛ ꯑꯃꯗ ꯌꯩꯔꯛꯄ ꯃꯇꯝꯗ ꯁꯅꯥ ꯏꯕꯦꯝꯃꯒꯤ ꯁꯒꯣꯜꯗ ꯄꯥꯟꯈꯤꯗꯨꯅ ꯁꯒꯣꯜꯗꯨ ꯇꯨꯈꯤꯔꯝꯃꯤ꯫ ꯃꯇꯧ ꯑꯗꯨꯗ ꯁꯅꯥ ꯏꯕꯦꯝꯃꯁꯨ ꯉꯥꯏꯍꯥꯛ ꯋꯥꯈꯜ ꯃꯥꯡꯗꯨꯅ ꯂꯩꯃꯥꯏꯗ ꯇꯥꯔꯝꯃꯤ꯫ ꯃꯃꯩꯊꯪꯗ ꯌꯥꯏꯑꯣꯏꯕꯅ ꯊꯧꯅꯥ ꯐꯅ ꯁꯥ ꯑꯗꯨꯒꯤ ꯃꯊꯕꯥꯛꯇ ꯊꯥꯡ ꯑꯗꯨꯅ ꯐꯥꯎꯔꯦꯡ ꯂꯦꯡꯂꯝꯃꯤ꯫ ꯁꯥ ꯑꯗꯨꯁꯨ ꯍꯥꯟꯅ ꯈꯔꯒ ꯁꯣꯛꯄꯒ ꯃꯐꯝ ꯑꯗꯨꯗ ꯊꯋꯥꯏ ꯑꯗꯨꯃꯛ ꯃꯥꯡꯂꯝꯃꯤ꯫ ꯊꯋꯥꯏ ꯌꯥꯎꯗ꯭ꯔꯕ ꯁꯥ ꯑꯗꯨꯒꯤ ꯍꯛꯆꯥꯡꯗꯨ ꯁꯒꯣꯜ ꯑꯃꯗ ꯆꯤꯡꯗꯨꯅ ꯁꯅꯥ ꯏꯕꯦꯝꯃ ꯑꯃꯗꯤ ꯌꯥꯏꯑꯣꯏꯕ ꯄꯨꯟꯅ ꯀꯣꯅꯨꯡꯗ ꯍꯜꯂꯛꯃꯤꯟꯅꯔꯤ꯫ ꯅꯤꯡꯊꯧ ꯑꯗꯨ ꯃꯕꯨꯛꯅꯤꯡ ꯅꯨꯡꯁꯤꯃꯟꯕꯒꯤ ꯄꯪꯀꯞꯇ ꯀꯞꯂꯝꯃꯤ꯫ ꯁꯅꯥ ꯏꯕꯦꯝꯃꯅ ꯃꯌꯥꯝꯗ ꯊꯣꯛꯈꯤꯕ ꯋꯥꯔꯤ ꯄꯨꯝꯕ ꯂꯤꯔꯗꯨꯅ ꯃꯄꯥ ꯏꯕꯨꯡꯉꯣꯁꯨ ꯊꯦꯝꯖꯤꯟꯕꯤꯔꯝꯃꯤ꯫ ꯑꯁꯣꯛ ꯑꯄꯟ ꯌꯥꯎꯔꯤꯕ ꯂꯥꯟꯃꯤꯁꯤꯡ ꯑꯗꯨꯒꯤ ꯃꯔꯛꯇꯨꯗ ꯌꯥꯏꯑꯣꯏꯕꯁꯨ ꯈꯔ ꯁꯣꯛꯂꯝꯃꯤ꯫ ꯅꯤꯡꯊꯧ ꯑꯗꯨꯅ ꯆꯤꯡꯈꯩ ꯑꯃꯗꯤ ꯆꯟꯗ꯭ꯔꯗ ꯅꯈꯣꯏ ꯀꯗꯥꯏꯗꯒꯤ, ꯍꯧꯖꯤꯛ ꯍꯧꯖꯤꯛ ꯀꯅꯥꯒ ꯂꯩꯃꯤꯟꯅꯩ ꯍꯥꯏꯅ ꯍꯪꯂꯛꯄ ꯃꯇꯝꯗ, ꯆꯤꯡꯈꯩ ꯑꯃꯗꯤ ꯆꯟꯗ꯭ꯔꯅ, "ꯏꯅꯤꯡꯊꯧ, ꯑꯩꯈꯣꯏ ꯂꯩꯕꯥꯛ ꯑꯃꯒꯤ ꯏꯆꯝ ꯆꯝꯕ ꯃꯤꯑꯣꯏ ꯉꯥꯛꯇꯅꯤ꯫ ꯂꯩꯕꯥꯛ ꯑꯁꯤꯗ ꯂꯝ ꯌꯦꯡꯕ ꯑꯁꯨꯝ ꯂꯥꯛꯆꯕꯅꯤ꯫ ꯅꯅꯥꯏ ꯑꯩꯈꯣꯏ ꯑꯅꯤꯒꯤꯗꯤ ꯏꯌꯨꯝꯗ ꯄꯂꯦꯝ ꯄꯊꯧꯒ ꯄꯨꯟꯅ ꯂꯩꯃꯤꯟꯅꯖꯩꯗꯣ꯫" ꯅꯤꯡꯊꯧ ꯑꯗꯨꯅ ꯌꯥꯏꯑꯣꯏꯕꯒꯤ ꯃꯔꯝꯗꯁꯨ ꯍꯪꯂꯝꯃꯤ, ꯑꯗꯨꯕꯨ ꯂꯥꯏꯕꯛ ꯊꯤꯕꯗꯤ ꯌꯥꯏꯑꯣꯏꯕꯒꯤꯅꯤ ꯍꯥꯏꯕꯗ ꯇꯥꯏꯕꯪꯄꯥꯜ ꯑꯁꯤꯗ ꯀꯅꯥꯁꯨ ꯂꯩꯇ꯭ꯔꯤ꯫ ꯌꯥꯏꯑꯣꯏꯕ ꯑꯗꯨꯛꯀꯤ ꯃꯇꯤꯛ ꯃꯤꯅꯨꯡꯁꯤ ꯆꯥꯎꯏ꯫ ꯃꯍꯥꯛꯇꯤ ꯂꯩꯕꯥꯛ ꯑꯗꯨꯗ ꯂꯩꯕ ꯃꯤꯑꯣꯏ ꯈꯨꯗꯤꯡ ꯃꯍꯥꯛꯀꯤ ꯏꯃꯨꯡ ꯃꯅꯨꯡꯅꯤ ꯍꯥꯏꯕꯅ ꯆꯤꯡꯕ ꯀꯌꯥ ꯍꯥꯏꯖꯤꯜꯂꯝꯃꯤ꯫ ꯆꯟꯗ꯭ꯔ ꯑꯃꯗꯤ ꯆꯤꯡꯈꯩ ꯃꯌꯨꯝ ꯃꯌꯨꯝ ꯃꯣꯡꯕ ꯃꯔꯥꯡꯌꯥꯏꯗ ꯍꯟꯅꯈ꯭ꯔꯕꯗ ꯌꯥꯏꯑꯣꯏꯕꯅ ꯃꯁꯥ ꯀꯟꯗ꯭ꯔꯤ ꯐꯥꯎꯕꯗꯤ ꯀꯣꯅꯨꯡꯗ ꯂꯩꯕ ꯍꯥꯏꯅ ꯌꯥꯅꯔꯦꯗꯣ꯫ ꯅꯣꯡꯃ ꯅꯣꯡꯃ ꯑꯁꯨꯝ ꯑꯁꯨꯝ ꯍꯧꯈꯤꯔꯝꯃꯤ꯫ ꯌꯥꯏꯑꯣꯏꯕꯁꯨ ꯃꯁꯥ ꯃꯎ ꯑꯁꯣꯛꯄ ꯄꯨꯝꯕ ꯐꯒꯠꯂꯛꯂꯤ꯫ ꯑꯗꯨꯕꯨ ꯁꯅꯥ ꯏꯕꯦꯝꯃꯒ ꯌꯥꯏꯑꯣꯏꯕꯒꯁꯨ ꯈꯪꯍꯧꯗꯅ ꯑꯁꯨꯝ ꯑꯁꯨꯝ ꯅꯨꯡꯁꯤꯅꯔꯛꯂꯝꯃꯤ꯫ ꯇꯞꯅ ꯇꯞꯅ ꯁꯅꯥꯅꯁꯨ ꯌꯥꯏꯑꯣꯏꯕꯁꯤ ꯍꯥꯟꯅ ꯍꯨꯔꯥꯟꯕꯒꯤ ꯊꯕꯛ ꯇꯧꯔꯝꯃꯤ ꯈꯪꯉꯤ, ꯑꯗꯨꯕꯨ ꯀꯔꯤꯁꯨ ꯍꯥꯏꯔꯨꯗ꯭ꯔꯤ꯫ ꯐꯥꯈꯤꯕ ꯏꯁꯩꯗꯤ ꯅꯣꯡꯃꯇ ꯑꯣꯏꯔꯕꯁꯨ ꯉꯪꯅꯤꯡꯏ ꯍꯥꯏꯕꯗꯨꯅꯤ꯫ ꯌꯥꯏꯑꯣꯏꯕ ꯄꯣꯠ ꯑꯃꯠꯇ ꯆꯨꯝꯅ ꯊꯝꯕ ꯌꯥꯗꯦ, ꯍꯦꯛꯇ ꯃꯈꯨꯠ ꯑꯗꯨ ꯅꯤꯛꯏ꯫ ꯇꯥꯟꯖꯥ ꯑꯗꯨꯗ ꯁꯅꯥ ꯑꯗꯨꯅ ꯁꯅꯥ ꯃꯆꯦꯠ ꯑꯃ ꯄꯨꯔꯛꯏ, ꯑꯗꯨꯒ ꯌꯥꯏꯑꯣꯏꯕꯗ ꯄꯤꯔꯝꯃꯤ꯫ ꯃꯇꯧ ꯑꯁꯨꯝꯅ ꯃꯈꯣꯏ ꯑꯅꯤꯗꯨ ꯀꯣꯅꯨꯡꯒꯤ ꯄꯣꯠ ꯊꯥꯡꯗꯣꯛ ꯊꯥꯡꯖꯤꯟ ꯁꯥꯟꯅꯔꯝꯃꯤ꯫ ꯑꯃꯨꯛꯁꯨ ꯅꯣꯛꯃꯤꯟꯅꯩ꯫ ꯃꯈꯣꯏ ꯑꯅꯤꯗꯨ ꯌꯥꯝꯅ ꯅꯨꯡꯉꯥꯏꯅ ꯂꯩꯃꯤꯟꯅꯔꯝꯃꯤ꯫ ꯃꯃꯥꯡꯗ ꯃꯥꯏꯊꯤꯈ꯭ꯔꯕ ꯐꯝꯅꯥꯏꯕꯁꯤꯡ ꯑꯗꯨꯗꯤ ꯅꯨꯄꯤꯕꯨ ꯍꯟꯊꯅ ꯈꯜꯂꯤ ꯍꯥꯏꯗꯨꯅ ꯐꯝ ꯂꯧꯊꯣꯛꯑꯝꯃꯤ꯫ ꯅꯤꯡꯊꯧ ꯑꯗꯨꯅ ꯌꯥꯏꯑꯣꯏꯕ ꯑꯃꯗꯤ ꯁꯅꯥꯕꯨ ꯀꯧꯁꯤꯟꯗꯨꯅ ꯑꯁꯨꯝꯅ ꯅꯨꯡꯉꯥꯏꯅ ꯍꯥꯏꯔꯛꯏ, "ꯌꯦꯡꯉꯨ, ꯅꯨꯄꯤ ꯃꯆꯥ, ꯅꯍꯥꯛ ꯑꯁꯤ ꯂꯨꯍꯣꯡꯕꯒꯤ ꯃꯇꯝ ꯌꯧꯔꯛꯂꯦ꯫ ꯃꯔꯝ ꯑꯗꯨꯅ ꯏꯕꯨꯡꯉꯣ ꯌꯥꯏꯑꯣꯏꯕ, ꯅꯈꯣꯏ ꯑꯅꯤ ꯂꯨꯍꯣꯡꯕꯤꯔꯒꯦ ꯍꯥꯏꯕꯕꯨ ꯏꯆꯥ ꯑꯅꯤꯅ ꯀꯔꯤ ꯈꯜꯂꯤꯕ?" ꯃꯄꯥ ꯅꯤꯡꯊꯧꯒꯤ ꯋꯥꯐꯝꯗꯨ ꯇꯥꯕꯗ ꯃꯈꯣꯏ ꯑꯅꯤꯗꯨ ꯃꯊꯃꯣꯏ ꯃꯊꯃꯣꯏꯗ ꯍꯔꯥꯎꯕꯅ ꯂꯣꯏꯔꯤ꯫ ꯂꯩꯕꯥꯛ ꯑꯗꯨꯒꯤ ꯃꯤꯑꯣꯏꯁꯤꯡ ꯑꯗꯨꯁꯨ ꯁꯅꯥ ꯏꯕꯦꯝꯃꯒꯤ ꯋꯥ ꯈꯛ ꯁꯣꯟꯅꯈ꯭ꯔꯤ꯫ "ꯅꯨꯄꯤ ꯊꯣꯛꯏꯗ ꯁꯅꯥ ꯏꯕꯦꯝꯃꯁꯦ, ꯍꯥꯟꯅꯒ ꯃꯥꯟꯅꯗ꯭ꯔꯦ꯫ ꯁꯅꯥꯁꯤ ꯑꯩꯍꯥꯛꯇꯤ ꯁꯅꯥ ꯏꯕꯦꯝꯃꯒꯤ ꯂꯨꯍꯣꯡꯕ ꯌꯥꯎꯒꯅꯤ꯫ ꯐꯖꯩ꯫ ꯅꯨꯄꯥꯅ ꯍꯦꯟꯗꯦ, ꯅꯨꯄꯤꯅ ꯇꯥꯗꯦ, ꯑꯣꯟꯊꯣꯛꯅ ꯐꯖꯈ꯭ꯔꯦꯗ꯫" ꯃꯇꯥꯡ ꯑꯁꯤꯗ ꯋꯥꯔꯤ ꯑꯁꯤ ꯂꯣꯏꯁꯤꯟꯖꯔꯤ꯫ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ꯫ ꯑꯗꯨꯒ ꯆꯦꯅꯦꯜ ꯑꯁꯤꯕꯨ ꯁꯄꯣꯔꯠ ꯇꯧꯕꯤꯔꯝꯃꯨ꯫ ꯃꯁꯤꯗꯒꯤ ꯍꯦꯟꯅ ꯅꯨꯡꯉꯥꯏ ꯅꯨꯡꯉꯥꯏꯔꯕ ꯋꯥꯔꯤ ꯀꯌꯥ ꯑꯃ ꯄꯨꯗꯨꯅ ꯂꯥꯛꯆꯒꯦ꯫ ꯄꯨꯝꯅꯃꯛꯄꯨ ꯊꯥꯒꯠꯄ ꯐꯣꯡꯗꯣꯛꯆꯔꯤ꯫